ꯂꯩꯉꯥꯛꯂꯣꯟ ꯍꯩꯇꯕꯗꯒꯤ ꯃꯅꯤꯄꯨꯔ ꯑꯁꯤ ꯃꯅꯤꯡ ꯍꯟꯕꯅꯤ ꯍꯥꯏꯅ ꯈꯦꯇ꯭ꯔꯤꯒꯥꯎ ꯑꯦꯁꯦꯝꯕ꯭ꯂꯤ ꯀꯣꯟꯁꯇꯤꯇꯨꯋꯦꯟꯁꯤꯒꯤ MLA Sheikh ꯅꯨꯔꯨꯜ ꯍꯁꯟꯅ ꯐꯣꯡꯗꯣꯛꯈ꯭ꯔꯦ꯫ ꯀꯨꯝꯕꯤ ꯑꯦꯁꯦꯝꯕ꯭ꯂꯤ ꯀꯣꯟꯁꯇꯤꯇꯨꯋꯦꯟꯁꯤꯒꯤ ꯃꯅꯨꯡ ꯆꯟꯅ ꯕꯣꯔꯥꯌꯥꯡꯕꯤ ꯊꯣꯡꯈꯣꯡ ꯃꯥꯔꯀꯦꯠꯇ ꯉꯔꯥꯡ ꯄꯥꯡꯊꯣꯛꯈꯤꯕ ꯕꯣꯔꯥꯌꯥꯡꯕꯤ ꯌꯨꯊ ꯄ꯭ꯔꯣꯒ꯭ꯔꯦꯁꯤꯚ ꯑꯦꯂꯥꯌꯟꯁ, BYPAꯒꯤ ꯑꯍꯥꯟꯕ ꯃꯄꯣꯛ ꯀꯨꯝꯑꯣꯟ ꯊꯧꯔꯝꯗ ꯋꯥꯐꯝ ꯑꯁꯤ ꯐꯣꯡꯗꯣꯛꯂꯗꯨꯅ ꯃꯍꯥꯛꯅ ꯃꯈꯥ ꯇꯥꯅ ꯍꯥꯏ, ꯆꯍꯤ 2 ꯐꯥꯖꯤꯜꯂꯛꯂꯕ ꯂꯥꯟ ꯑꯁꯤꯒꯤ ꯆꯞ ꯆꯥꯕ ꯋꯥꯔꯣꯏꯁꯤꯟ ꯑꯃ ꯉꯁꯤ ꯐꯥꯎꯕ ꯄꯨꯔꯛꯄ ꯉꯝꯗꯕ ꯑꯁꯤꯅ ꯁ꯭ꯇꯦꯠ ꯑꯁꯤ ꯆꯍꯤ 30ꯔꯣꯝ ꯃꯅꯤꯡ ꯍꯜꯂꯒꯅꯤ꯫ ꯃꯥꯂꯦꯝꯗ ꯊꯣꯛꯈꯤꯕ ꯆꯥꯎꯔꯕ ꯂꯥꯟ ꯀꯌꯥ ꯋꯥꯔꯣꯏꯁꯤꯟ ꯄꯨꯔꯛꯈꯤꯕ ꯉꯥꯛꯇꯅꯤ꯫ ꯃꯔꯝ ꯑꯗꯨꯅ ꯂꯝꯗꯝ ꯑꯁꯤꯗ ꯊꯣꯛꯂꯤꯕ ꯂꯥꯟ ꯑꯁꯤꯒꯤꯁꯨ ꯋꯥꯔꯣꯏꯁꯤꯟ ꯑꯃ ꯂꯩꯐꯝ ꯊꯣꯛꯏ꯫ ꯃꯅꯤꯄꯨꯔꯗ ꯈꯨꯟꯗꯥꯃꯤꯟꯅꯔꯤꯕ ꯔꯤꯀꯣꯛꯅꯥꯏꯖ ꯇꯧꯔꯕ ꯌꯦꯜꯍꯧ ꯐꯨꯔꯨꯞ 34, 35 ꯑꯁꯤ ꯐꯨꯔꯨꯞꯆꯥꯁꯤꯡꯒꯤ ꯄꯨꯟꯁꯤ ꯑꯁꯤ ꯃꯍꯧꯁꯥꯒꯤ ꯐꯤꯕꯝꯗ ꯍꯟꯖꯤꯟꯍꯟꯗꯨꯅ ꯂꯝꯗꯝ ꯑꯁꯤ ꯃꯥꯡꯂꯣꯝꯗ ꯆꯪꯁꯤꯟꯅꯕꯒꯤ ꯇꯥꯟꯖꯥ ꯑꯗꯨ ꯌꯧꯔꯕꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯊꯧꯔꯝ ꯑꯗꯨꯗ ꯃꯅꯤꯄꯨꯔ ꯄꯨꯂꯤꯁ ꯇ꯭ꯔꯦꯅꯤꯡ ꯀꯣꯂꯦꯖ ꯄꯥꯡꯒꯩꯒꯤ ꯑꯦꯁꯤꯁꯇꯦꯟꯠ ꯗꯤꯔꯦꯛꯇꯔ ꯑꯕꯗꯨꯜ ꯀꯂꯥꯝ, ꯐꯣꯛꯁꯀꯤ ꯄ꯭ꯔꯁꯤꯗꯦꯟꯠ TH ꯃꯅꯤꯍꯥꯔ, ꯃꯩꯇꯩ ꯄꯥꯡꯒꯜ ꯏꯒꯤ ꯈꯣꯡꯒꯨꯜ ꯂꯤꯕ ꯐꯥꯎꯟꯗꯦꯁꯟ ꯀꯃꯤꯇꯤꯒꯤ ꯄ꯭ꯔꯁꯤꯗꯦꯟꯠ BM ꯌꯥꯏꯃ, ꯕꯣꯔꯥꯌꯥꯡꯕꯤ ꯒ꯭ꯔꯥꯝ ꯄꯟꯆꯥꯌꯠꯀꯤ ꯆꯤꯌꯔꯃꯦꯟ TH Romesh, Manipur women ꯐꯦꯗꯔꯦꯁꯟꯒꯤ secretary T ꯗꯦꯃꯣꯅꯥ, ꯃꯗ꯭ꯔꯥꯁꯥ ꯖꯤꯎꯜ ꯎꯂꯨꯝ ꯕꯣꯔꯥꯌꯥꯡꯕꯤꯒꯤ ꯃꯣꯍꯇꯃꯤꯝ ꯑꯜꯍꯥꯖ ꯃꯧꯂꯥꯅꯥ ꯍꯕꯤꯕꯨꯜꯂꯥ ꯑꯃꯗꯤ ꯑꯇꯩ ꯃꯔꯨꯑꯣꯏꯕ ꯃꯤꯑꯣꯏ ꯀꯌꯥꯅ ꯁꯔꯨꯛ ꯌꯥꯈꯤ꯫ ꯊꯧꯔꯝ ꯑꯗꯨꯒꯤ ꯁꯔꯨꯛ ꯑꯃ ꯑꯣꯏꯅ BYPAꯒꯤ ꯐꯥꯔꯃꯔ ꯀꯥꯔꯗ 76 ꯔꯣꯝ ꯌꯦꯟꯊꯣꯛꯈꯤꯕꯒ ꯂꯣꯏꯅꯅ ꯃꯅꯤꯄꯨꯔ ꯄꯤꯄꯜꯁ ꯗꯤꯐꯦꯟꯁ ꯐꯣꯔꯁ, MPDFꯅ ꯂꯧꯃꯤꯁꯤꯡꯒꯤꯗꯃꯛ ꯁ꯭ꯄ꯭ꯔꯦꯌꯔ ꯄꯝꯞ ꯀꯌꯥꯁꯨ BYPAꯗ ꯈꯨꯠꯁꯤꯟꯅꯈꯤ꯫ ꯊꯧꯔꯝ ꯑꯗꯨꯗ BYPAꯒꯤ ꯆꯍꯤꯒꯤ ꯀꯦꯂꯦꯟꯗꯔ ꯑꯃꯁꯨ ꯐꯣꯡꯈꯤ꯫ ꯃꯅꯤꯄꯨꯔ ꯆꯍꯤ 30 ꯃꯅꯤꯡ ꯍꯟꯈ꯭ꯔꯦ ꯍꯥꯏꯕꯗ ꯍꯥꯏꯃꯟꯕ ꯊꯣꯛꯇꯕ꯭ꯔꯥ ꯍꯥꯏꯅ ꯈꯜꯂꯤ꯫ ꯍꯧꯈꯤꯕ ꯃꯦꯒꯤ ꯇꯥꯔꯤꯛ 3, ꯁꯣꯛ 2023ꯗꯒꯤ ꯊꯣꯛꯍꯟꯅꯤꯡꯗꯕ, ꯌꯥꯝꯅ ꯂꯥꯏꯕꯛ ꯊꯤꯕ, ꯑꯣꯏꯍꯟꯅꯤꯡꯗꯕ ꯐꯤꯕꯝ ꯑꯃꯗ ꯃꯅꯤꯄꯨꯔ ꯑꯁꯦ ꯑꯣꯏꯈꯤꯕꯅ ꯃꯔꯝ ꯑꯣꯏꯔꯒ ꯆꯍꯤ 2 ꯐꯥꯔꯛꯀꯗꯧꯔꯕ ꯑꯁꯤ ꯐꯥꯎꯕꯗ ꯃꯁꯤꯒꯤ ꯆꯞ ꯆꯥꯕ ꯇꯪꯗꯥꯡꯕ ꯋꯥꯔꯣꯏꯁꯤꯟ ꯑꯃ ꯂꯩꯇꯕꯅ ꯃꯔꯝ ꯑꯣꯏꯔꯒ ꯍꯤꯔꯝ ꯈꯨꯗꯤꯡꯃꯛꯇ ꯏꯀꯣꯅꯣꯃꯤꯛ ꯑꯦꯛꯇꯤꯚꯤꯇꯤꯁꯇꯒꯤ ꯍꯧꯔꯒ ꯁꯦꯟꯃꯤꯠꯂꯣꯟꯒꯤ ꯐꯤꯕꯝꯗꯒꯤ ꯍꯧꯔꯒ ꯂꯥꯏꯔꯤꯛ ꯂꯥꯏꯁꯨꯒꯤ ꯁꯦꯛꯇꯔꯗ ꯑꯣꯏꯒꯦꯔꯥ, ꯂꯤꯚꯂꯤꯍꯨꯗꯀꯤ ꯁꯦꯛꯇꯔꯗ ꯑꯣꯏꯒꯦꯔꯥ, ꯒꯦꯝꯁ ꯑꯦꯟ ꯁ꯭ꯄꯣꯔꯠꯁꯇ ꯑꯣꯏꯒꯦꯔꯥ, ꯅꯠꯇ꯭ꯔꯒꯅ ꯑꯦꯅꯤ ꯒꯤꯚꯟ ꯐꯤꯜꯗ ꯑꯃꯗ ꯑꯣꯏꯒꯦꯔꯥ, ꯑꯩꯈꯣꯏꯁꯦ ꯆꯍꯤ 30 ꯃꯅꯤꯡꯗ ꯍꯜꯂꯕ꯭ꯔꯥ ꯍꯥꯏꯕꯗ ꯍꯥꯏꯃꯟꯕ ꯊꯣꯛꯇꯕ꯭ꯔꯥ ꯍꯥꯏꯅ ꯈꯜꯂꯤ꯫